ꯀꯨꯀꯤꯁꯤꯡꯅ ꯃꯅꯤꯄꯨꯔꯗ ꯆꯠꯊꯔꯛꯂꯤꯕ ꯗꯦꯃꯣꯒ꯭ꯔꯥꯐꯤꯛ ꯏꯟꯚꯦꯖꯟ ꯑꯁꯤ ꯌꯦꯜꯍꯧꯃꯤꯁꯤꯡ, ꯃꯔꯨꯑꯣꯏꯅ ꯃꯩꯇꯩ ꯐꯨꯔꯨꯞ ꯃꯤꯀꯞ ꯊꯣꯛꯍꯟꯈꯤꯕ ꯅꯨꯃꯤꯠꯅꯤ ꯍꯥꯏꯅ ꯉꯁꯤ ꯀꯪꯂꯥꯗ ꯃꯩꯔꯥ ꯀꯠꯇꯨꯅ ꯊꯧꯔꯝ ꯄꯥꯡꯊꯣꯛꯈ꯭ꯔꯦ꯫ ꯃꯩꯇꯩ ꯔꯤꯁꯔꯖꯦꯟꯁ ꯐꯣꯔꯝꯅ ꯁꯤꯟꯗꯨꯅ ꯀꯪꯂꯥꯒꯤ ꯅꯣꯡꯆꯨꯞ ꯊꯪꯕ ꯁꯅꯥꯊꯣꯡꯗ ꯄꯥꯡꯊꯣꯛꯈꯤꯕ ꯌꯦꯜꯍꯧꯃꯤ ꯃꯤꯀꯞ ꯊꯣꯛꯄ ꯅꯨꯃꯤꯠꯀꯤ ꯊꯧꯔꯝ ꯑꯗꯨꯗ ꯃꯥꯏꯀꯩ ꯀꯌꯥꯗꯒꯤ ꯂꯥꯛꯄ ꯃꯤꯌꯥꯝꯅ ꯏꯔꯥꯡ ꯑꯁꯤꯗ ꯂꯩꯈꯤꯗ꯭ꯔꯕ ꯑꯊꯧꯕꯁꯤꯡꯒꯤ ꯐꯣꯇꯣꯗ ꯂꯩꯁꯨ ꯑꯃꯗꯤ ꯃꯩꯔꯥ ꯀꯠꯇꯨꯅ ꯏꯀꯥꯏ ꯈꯨꯝꯅꯕ ꯎꯠꯈꯤ꯫ ꯊꯧꯔꯝ ꯑꯗꯨꯒ ꯃꯔꯤ ꯂꯩꯅꯅ ꯃꯩꯇꯩ ꯔꯤꯁꯔꯖꯦꯟꯁ ꯐꯣꯔꯝꯒꯤ ꯖꯦꯅꯔꯦꯜ ꯁꯦꯀ꯭ꯔꯦꯇꯔꯤ ꯗꯣꯔꯦꯟ ꯑꯣꯏꯅꯥꯝꯅ ꯍꯥꯏ, ꯀꯨꯀꯤꯁꯤꯡꯅ ꯃꯅꯤꯄꯨꯔꯗ ꯆꯠꯊꯔꯛꯂꯤꯕ ꯗꯦꯃꯣꯒ꯭ꯔꯥꯐꯤꯛ ꯏꯟꯚꯦꯖꯟ ꯑꯁꯤ ꯉꯁꯤ ꯉꯔꯥꯡ ꯈꯛꯇ ꯄ꯭ꯂꯥꯟ ꯇꯧꯔꯒ ꯆꯠꯊꯔꯛꯄ ꯅꯠꯇꯦ꯫ ꯑꯗꯨꯉꯩ ꯕꯣꯔꯗꯔ ꯇꯥꯎꯟ ꯃꯣꯔꯦꯗ ꯈꯨꯟꯗꯥꯕ ꯅꯥꯒꯥꯁꯤꯡ ꯇꯥꯟꯊꯣꯔꯛꯇꯨꯅ ꯃꯣꯔꯦ ꯑꯁꯤ ꯀꯨꯀꯤ ꯈꯛꯇꯒꯤ ꯑꯣꯏꯅꯕ ꯍꯣꯠꯅꯔꯛꯈꯤ꯫ ꯃꯗꯨꯒꯤ ꯃꯇꯨꯡꯗ ꯅꯥꯒꯥ ꯀꯨꯀꯤ ꯑꯅꯤꯒꯤ ꯃꯔꯛꯇ ꯏꯔꯥꯡ ꯄꯥꯝꯗꯕ ꯊꯧꯗꯣꯛꯁꯤꯡ ꯊꯣꯔꯛꯈꯤ꯫ ꯃꯁꯤꯒꯤ ꯃꯈꯥ ꯇꯥꯔꯛꯄꯗ ꯀꯨꯀꯤꯁꯤꯡꯅ ꯃꯅꯤꯄꯨꯔꯒꯤ ꯔꯤꯖꯔꯚ ꯐꯣꯔꯦꯁ ꯑꯃꯗꯤ ꯋꯦꯠꯂꯦꯟꯅꯆꯤꯡꯕ ꯃꯐꯝ ꯀꯌꯥꯗ ꯈꯨꯟꯗꯥꯗꯨꯅ ꯃꯈꯣꯏꯒꯤ ꯂꯝꯅꯤ ꯍꯥꯏꯅ ꯀ꯭ꯂꯦꯝ ꯇꯧꯔꯛꯈꯤ꯫ ꯃꯇꯝ ꯑꯗꯨꯗ ꯃꯩꯇꯩ ꯔꯤꯁꯔꯖꯦꯟꯁ ꯐꯣꯔꯝꯅ ꯁꯤꯟꯗꯨꯅ ꯃꯥꯏꯀꯩ ꯀꯌꯥꯗ ꯀꯨꯀꯤꯁꯤꯡꯒꯤ ꯂꯥꯂꯣꯡ ꯑꯁꯤ ꯃꯤꯌꯥꯝ ꯈꯪꯍꯟꯅꯕ ꯍꯣꯠꯅꯔꯛꯈꯤ, ꯑꯗꯨꯕꯨ ꯃꯤꯌꯥꯝꯅ ꯂꯨꯝꯅ ꯂꯧꯅꯈꯤꯗꯦ꯫ ꯍꯧꯖꯤꯛ ꯃꯤꯀꯞ ꯊꯣꯛꯂꯦ ꯍꯥꯏꯗꯨꯅꯁꯨ ꯏꯔꯥꯡ ꯑꯁꯤ ꯂꯣꯏꯁꯤꯟꯕꯒꯤ ꯃꯇꯝ ꯍꯥꯏꯕ ꯉꯝꯗꯦ꯫ ꯃꯩꯇꯩ ꯈꯛꯇ ꯅꯠꯇꯅ ꯌꯦꯜꯍꯧꯃꯤ ꯈꯨꯗꯤꯡꯃꯛꯅ ꯀꯨꯀꯤꯁꯤꯡꯅ ꯆꯪꯁꯤꯜꯂꯛꯂꯤꯕ ꯂꯥꯂꯣꯡ ꯑꯁꯤ ꯃꯥꯏ ꯄꯥꯛꯍꯟꯗꯅꯕ ꯑꯃꯠꯇ ꯑꯣꯏꯅ ꯂꯥꯟꯊꯦꯡꯃꯤꯟꯅꯕ ꯃꯊꯧ ꯇꯥꯏ ꯍꯥꯏꯅ ꯃꯍꯥꯛꯅ ꯃꯈꯥ ꯇꯥꯈꯤ꯫ ꯑꯗꯨꯕꯨ ꯂꯩꯔꯤꯕ ꯁꯤꯆꯨꯋꯦꯁꯟꯁꯦ ꯉꯁꯤ ꯃꯅꯤꯄꯨꯔꯗ ꯑꯩꯈꯣꯏꯅ ꯈꯜꯂꯦ, ꯁꯔꯀꯥꯔꯗꯁꯨ ꯀꯅꯥꯒꯨꯝꯕ ꯃꯌꯥꯝꯅꯁꯨ ꯆꯩ, "ꯆꯍꯤ ꯑꯁꯨꯛ ꯐꯥꯔꯛꯑꯁꯤꯕꯨ ꯀꯩꯗꯧꯕ ꯂꯣꯏꯁꯤꯟꯕ ꯉꯝꯗ꯭ꯔꯤꯅꯣ? ꯊꯥ 2-3ꯗ ꯂꯣꯏꯁꯤꯟꯕ ꯌꯥꯏ, ꯀꯔꯤꯅꯣ ꯀꯩꯗꯧꯕꯅꯣ?" ꯇꯧꯏꯒꯨꯝꯕꯁꯨꯡ ꯁꯤꯒꯤ ꯄꯣꯂꯤꯁꯤꯁꯦ ꯊꯣꯛꯈ꯭ꯔꯤꯕ ꯊꯧꯗꯣꯛꯁꯤꯡ ꯑꯩꯈꯣꯏꯅ ꯃꯦ 3rd ꯑꯅ ꯎꯕ ꯌꯥꯗꯦ꯫ ꯁꯤꯒꯤ ꯃꯃꯥꯡ ꯃꯃꯥꯡꯗ ꯃꯣꯏꯅ ꯁꯤꯟꯈꯤꯕ ꯄ꯭ꯂꯥꯟꯗꯨ ꯌꯦꯡꯕ ꯑꯃ ꯆꯪꯉꯦꯕꯀꯣ꯫ ꯑꯗꯨꯅ ꯆꯍꯤ ꯅꯤꯌꯔꯂꯤ 200 ꯌꯔꯁ ꯕ꯭ꯔꯤꯇꯤꯁꯅ ꯑꯩꯈꯣꯏꯒꯤ ꯍꯦꯛ ꯄꯥꯜꯂꯛꯄ ꯍꯧꯕꯗꯒꯤ, ꯑꯦꯛꯖꯥꯝꯄꯜ ꯑꯣꯏꯅ ꯍꯥꯏꯔꯕꯗ, ꯒꯝꯚꯤꯔ ꯁꯤꯡꯍꯒꯤ ꯋꯤꯗꯥꯎꯠ ꯀꯟꯁꯦꯟꯁꯇꯀꯣ, ꯀꯕꯣ ꯌꯥꯝ ꯑꯩꯈꯣꯏꯒꯤ ꯀꯕꯣ ꯚꯦꯂꯤ ꯍꯥꯏꯇꯥꯔꯦ, ꯍꯤꯌꯥꯝ ꯂꯝꯖꯥꯎꯁꯤ ꯃꯥ ꯑꯩꯈꯣꯏꯒꯤ ꯕꯟꯗꯣꯞꯇ ꯕ꯭ꯔꯍꯃꯗ ꯄꯤꯈꯤꯕꯗꯣ ꯒꯝꯚꯤꯔ ꯁꯤꯡ ꯈꯪꯍꯧꯗꯦ꯫ ꯑꯗꯨ ꯀꯩꯒꯤꯅꯣꯗ ꯕ꯭ꯔꯤꯇꯤꯁꯅ ꯁꯥꯟꯅꯔꯝꯕ ꯂꯨꯔꯤꯁꯦ ꯏꯟꯗꯤꯖꯤꯅꯁꯁꯤꯡꯁꯦ ꯁꯦꯄꯔꯦꯠ ꯇꯧꯔꯒ ꯑꯩꯈꯣꯏꯁꯦ ꯅꯝꯊꯕ꯫